KSO ꯆꯨꯔꯆꯥꯟꯄꯨꯔꯒꯤ ꯖꯦꯅꯔꯦꯜ ꯏꯂꯦꯛꯁꯟꯗ ꯊꯥꯗꯧ ꯁ꯭ꯇꯨꯗꯦꯟꯠ ꯑꯦꯁꯣꯁꯤꯌꯦꯁꯟ ꯌꯥꯎꯅ ꯂꯨꯞ ꯃꯔꯤ ꯌꯥꯎꯈꯤꯗ꯭ꯔꯤ꯫ KSO general ꯍꯦꯗꯀ꯭ꯋꯥꯔꯇꯔꯒꯤ ꯃꯥꯏꯀꯩꯗꯒꯤ ꯆꯠꯂꯤꯕ ꯆꯍꯤ ꯏꯪ 2025-28 ꯐꯥꯎꯕꯒꯤ ꯑꯣꯏꯅ KSO ꯆꯨꯔꯆꯥꯟꯄꯨꯔꯒꯤ ꯏꯂꯦꯛꯁꯟ ꯉꯁꯤ ꯄꯥꯡꯊꯣꯛꯅꯕ ꯊꯧꯔꯥꯡ ꯇꯧꯔꯤꯕ ꯑꯁꯤꯗ ꯊꯥꯗꯧ ꯁ꯭ꯇꯨꯗꯦꯟꯠ ꯑꯦꯁꯣꯁꯤꯌꯦꯁꯟ, ꯇꯤꯗꯤꯝ ꯆꯤꯟ ꯁ꯭ꯇꯨꯗꯦꯟꯠ ꯑꯦꯁꯣꯁꯤꯌꯦꯁꯟ, ꯖꯧ ꯁꯪꯅꯧ ꯄꯥꯡꯄꯣꯜꯄꯤ, ZSP ꯑꯃꯁꯨꯡ ꯁ꯭ꯇꯨꯗꯦꯟꯠ ꯐꯦꯗꯔꯦꯁꯟꯅ ꯁꯔꯨꯛ ꯌꯥꯈꯤꯗ꯭ꯔꯤ꯫ ꯂꯣꯏꯅꯅ ꯂꯨꯞꯁꯤꯡ ꯑꯁꯤꯅ ꯃꯈꯣꯏ ꯃꯈꯣꯏꯒꯤ ꯃꯦꯝꯕꯔꯁꯤꯡ ꯃꯤꯈꯜ ꯑꯁꯤꯗ ꯁꯔꯨꯛ ꯌꯥꯗꯅꯕ ꯈꯨꯗꯛꯀꯤ ꯑꯣꯏꯕ ꯆꯦꯔꯣꯜ ꯊꯥꯗꯣꯛꯇꯨꯅ ꯈꯪꯍꯟꯈ꯭ꯔꯦ꯫ KSO Churachandpur election ꯑꯁꯤꯒ ꯃꯔꯤ ꯂꯩꯅꯅ KSO general headquarter election commission ꯆꯨꯔꯆꯥꯟꯄꯨꯔꯒꯤ ꯃꯥꯏꯀꯩꯗꯒꯤ ꯒꯥꯡꯇꯦ ꯁ꯭ꯇꯨꯗꯦꯟꯠ ꯑꯣꯔꯒꯅꯥꯏꯖꯦꯁꯟ, ꯃꯥꯔ ꯁ꯭ꯇꯨꯗꯦꯟꯠ ꯑꯣꯔꯒꯅꯥꯏꯖꯦꯁꯟ, ꯀꯥꯝꯔꯦꯡ ꯁ꯭ꯇꯨꯗꯦꯟꯠ ꯌꯨꯅꯤꯌꯟ, ꯃꯥꯇꯦ ꯁ꯭ꯇꯨꯗꯦꯟꯠ ꯑꯣꯔꯒꯅꯥꯏꯖꯦꯁꯟ ꯆꯨꯔꯆꯥꯟꯄꯨꯔ, ꯈꯥꯡꯊꯥ ꯖꯨꯟꯄꯣꯜ, GHQ, KZP Mezo ꯖꯤꯔꯂꯥꯜ ꯄꯣꯜ ꯃꯅꯤꯄꯨꯔ, ꯁꯤꯌꯥꯟꯁꯤꯟ ꯄꯣꯜ ꯄꯤ, GHQ, ꯊꯥꯗꯧ ꯁ꯭ꯇꯨꯗꯦꯟꯠ ꯑꯦꯁꯣꯁꯤꯌꯦꯁꯟ ꯆꯨꯔꯆꯥꯟꯄꯨꯔ, ꯇꯤꯗꯤꯝ ꯆꯤꯟ ꯁ꯭ꯇꯨꯗꯦꯟꯠ ꯑꯦꯁꯣꯁꯤꯌꯦꯁꯟ, ꯕꯥꯏꯐꯩ ꯁ꯭ꯇꯨꯗꯦꯟꯠ ꯑꯦꯁꯣꯁꯤꯌꯦꯁꯟ ꯑꯃꯁꯨꯡ GHQ, ꯖꯧ ꯁꯪꯅꯥꯎꯄꯥꯎ ꯄꯣꯜ ꯄꯤ, ZSP, GHQꯗꯒꯤ ꯃꯤꯍꯨꯠ ꯃꯉꯥ ꯃꯉꯥ ꯊꯥꯔꯛꯅꯕ ꯈꯪꯍꯟꯈꯤꯕꯅꯤ꯫ ꯍꯥꯏꯔꯤꯕ ꯃꯤꯈꯜ ꯑꯁꯤ ꯉꯁꯤ ꯑꯌꯨꯛ ꯄꯨꯡ 11ꯗꯒꯤ ꯍꯧꯔꯒ M ꯁꯣꯡꯒꯩ ꯀꯝꯃꯨꯅꯤꯇꯤ ꯍꯣꯜꯗ ꯄꯥꯡꯊꯣꯛꯀꯗꯕꯅꯤ ꯍꯥꯏꯔꯤ꯫ KSOꯒꯤ ꯃꯥꯏꯀꯩꯗꯒꯤ ꯀꯨꯀꯤꯒꯤ ꯂꯩꯔꯤꯕ ꯃꯍꯩꯔꯣꯏ ꯂꯨꯞꯁꯤꯡꯗ ꯃꯤꯈꯜꯗ ꯁꯔꯨꯛ ꯌꯥꯅꯕ ꯈꯪꯍꯟꯈꯤꯕ ꯑꯗꯨ ꯉꯁꯤ ꯈꯨꯗꯛꯀꯤ ꯑꯣꯏꯅ ꯊꯥꯗꯧ ꯁ꯭ꯇꯨꯗꯦꯟꯠ ꯑꯦꯁꯣꯁꯤꯌꯦꯁꯟ ꯑꯃꯁꯨꯡ JSPꯒꯤ ꯃꯥꯏꯀꯩꯗꯒꯤ ꯌꯥꯝꯅ ꯀꯟꯅ ꯌꯥꯅꯤꯡꯗꯕ ꯐꯣꯡꯗꯣꯛꯂꯗꯨꯅ ꯃꯤꯈꯜ ꯑꯗꯨꯗ ꯑꯦꯁꯣꯁꯤꯌꯦꯁꯟ ꯑꯁꯤꯒꯤ ꯃꯤꯍꯨꯠꯁꯤꯡ ꯌꯥꯎꯗꯅꯕ ꯈꯪꯍꯟꯈ꯭ꯔꯦ꯫ ꯊꯥꯗꯧ ꯁ꯭ꯇꯨꯗꯦꯟꯠ ꯑꯦꯁꯣꯁꯤꯌꯦꯁꯟꯒꯤ ꯁ꯭ꯄꯣꯛꯁꯄꯔꯁꯟ VK ꯊꯥꯗꯧꯅ ꯉꯁꯤ ꯊꯥꯗꯣꯔꯛꯈꯤꯕ ꯆꯦꯔꯣꯜ ꯑꯃꯗ ꯍꯥꯏꯔꯤꯕꯅ, ꯊꯥꯗꯧ ꯑꯁꯤ ꯀꯨꯀꯤ ꯅꯠꯇꯦ꯫ ꯊꯥꯗꯧ ꯁ꯭ꯇꯨꯗꯦꯟꯠ ꯑꯦꯁꯣꯁꯤꯌꯦꯁꯟ ꯑꯁꯤ ꯃꯅꯤꯡ ꯃꯈꯥ ꯇꯝꯕ ꯑꯣꯔꯒꯅꯥꯏꯖꯦꯁꯟ ꯑꯃꯅꯤ꯫ ꯑꯣꯔꯒꯅꯥꯏꯖꯦꯁꯟ ꯑꯁꯤ KSO, ꯀꯨꯀꯤ ꯏꯟꯄꯤ ꯑꯃꯁꯨꯡ ꯃꯁꯤꯗ ꯑꯦꯐꯤꯂꯦꯠ ꯇꯧꯕ ꯕꯣꯗꯤꯁꯤꯡꯗꯒꯤ ꯇꯣꯉꯥꯟꯅ ꯂꯩꯕ ꯕꯣꯗꯤ ꯑꯃꯅꯤ꯫ ꯏꯪ 2015ꯗ ꯗꯤꯜꯂꯤꯗ ꯄꯥꯡꯊꯣꯛꯈꯤꯕ ꯊꯥꯗꯧ ꯀꯟꯀ꯭ꯂꯦꯕ ꯑꯃꯁꯨꯡ ꯃꯃꯥꯡ ꯆꯍꯤ ꯏꯪ 2024ꯗ ꯒꯨꯋꯥꯍꯥꯇꯤꯗ ꯄꯥꯡꯊꯣꯛꯈꯤꯕ ꯊꯥꯗꯧ ꯀꯟꯀ꯭ꯂꯦꯕꯇ ꯊꯥꯗꯧ ꯍꯥꯏꯔꯤꯕ ꯒ꯭ꯔꯨꯞ ꯑꯁꯤ ꯀꯨꯀꯤꯗꯒꯤ ꯄꯥꯡꯇꯣꯟ ꯇꯣꯉꯥꯟꯅ ꯂꯩꯕ ꯃꯁꯥꯒꯤ ꯇꯣꯞ ꯇꯣꯞꯄ ꯁꯛꯇꯝ ꯂꯩꯖꯕ ꯏꯟꯗꯤꯄꯦꯟꯗꯦꯟꯠ ꯏꯊꯅꯤꯛ ꯒ꯭ꯔꯨꯞ ꯑꯃꯅꯤ꯫ ꯃꯔꯝ ꯑꯗꯨꯅ ꯊꯥꯗꯧ ꯁ꯭ꯇꯨꯗꯦꯟꯠ ꯑꯦꯁꯣꯁꯤꯌꯦꯁꯟꯒꯤ ꯃꯥꯏꯀꯩꯗꯒꯤ KSOꯒꯤ ꯏꯂꯦꯛꯁꯟ ꯑꯁꯤꯗ ꯁꯔꯨꯛ ꯌꯥꯕ ꯅꯠꯇ꯭ꯔꯒꯅ ꯂꯦꯚꯦꯜ ꯑꯃꯠꯇꯗ ꯄꯥꯡꯊꯣꯛꯄ ꯑꯦꯛꯇꯤꯚꯤꯇꯤꯁꯤꯡꯗ ꯁꯔꯨꯛ ꯌꯥꯔꯣꯏ ꯍꯥꯏꯔꯤ꯫ ꯃꯁꯤꯒ ꯃꯔꯤ ꯂꯩꯅꯅ ꯐꯣꯔꯃꯦꯜ ꯀꯝꯃꯨꯅꯤꯀꯦꯁꯟ ꯑꯃꯁꯨ KSO GHQ ꯊꯥꯗꯨꯅ ꯈꯪꯍꯟꯈꯤꯕ ꯂꯩꯈ꯭ꯔꯕꯅꯤ꯫ ꯊꯥꯗꯧ ꯁ꯭ꯇꯨꯗꯦꯟꯠ ꯑꯦꯁꯣꯁꯤꯌꯦꯁꯟꯅ ꯊꯥꯗꯧ ꯃꯤꯌꯥꯝꯒꯤꯗꯃꯛꯇ ꯂꯦꯞꯀꯅꯤ, ꯂꯣꯏꯅꯅ ꯁ꯭ꯇꯦꯠ ꯑꯁꯤꯗ ꯁꯥꯟꯇꯤ ꯑꯃꯁꯨꯡ ꯀꯝꯃꯨꯅꯤꯇꯤꯁꯤꯡꯒꯤ ꯃꯔꯛꯇ ꯅꯨꯡꯁꯤ ꯆꯥꯟꯅꯅ ꯂꯩꯃꯤꯟꯅꯅꯕ ꯍꯣꯠꯅꯃꯤꯟꯅꯕꯒ ꯂꯣꯏꯅꯅ ꯊꯥꯗꯧ ꯀꯝꯃꯨꯅꯤꯇꯤꯒꯤ ꯏꯗꯨꯀꯦꯁꯟ, ꯁꯣꯁꯤꯌꯦꯜ ꯑꯃꯁꯨꯡ ꯀꯜꯆꯔꯦꯜ ꯑꯦꯗꯚꯥꯟꯁꯃꯦꯟꯠꯀꯤꯗꯃꯛꯇ ꯆꯞ ꯆꯥꯅ ꯂꯦꯞꯂꯤ꯫ ꯊꯥꯗꯧ ꯁ꯭ꯇꯨꯗꯦꯟꯠ ꯑꯦꯁꯣꯁꯤꯌꯦꯁꯟꯒꯤ ꯃꯥꯏꯀꯩꯗꯒꯤ KSOꯒꯤ ꯃꯈꯥꯗ ꯄꯥꯡꯊꯣꯛꯄ ꯏꯂꯦꯛꯁꯟ ꯅꯠꯇ꯭ꯔꯒꯅ ꯑꯦꯛꯇꯤꯚꯤꯇꯤꯁꯤꯡꯗ ꯁꯔꯨꯛ ꯌꯥꯔꯣꯏ꯫ ꯂꯣꯏꯅꯅ KSOꯅ ꯁꯦꯝꯂꯤꯕ ꯂꯤꯁ꯭ꯠ ꯑꯗꯨꯗ ꯊꯥꯗꯧ ꯁ꯭ꯇꯨꯗꯦꯟꯠ ꯑꯦꯁꯣꯁꯤꯌꯦꯁꯟ ꯑꯁꯤ ꯂꯧꯊꯣꯛꯅꯕ ꯈꯪꯍꯜꯂꯤ ꯍꯥꯏꯔꯤ꯫ ZSP general ꯍꯦꯗꯀ꯭ꯋꯥꯔꯇꯔꯒꯤ information and publicity secretary P ꯑꯦꯟꯊꯣꯅꯤꯅ ꯊꯥꯗꯣꯔꯛꯄ ꯆꯦꯔꯣꯜ ꯑꯃꯅ ꯍꯥꯏꯔꯤꯕꯅ, ꯉꯁꯤ ꯄꯥꯡꯊꯣꯛꯂꯤꯕ KSO ꯆꯨꯔꯆꯥꯟꯄꯨꯔꯒꯤ ꯖꯦꯅꯔꯦꯜ ꯏꯂꯦꯛꯁꯟ ꯑꯁꯤꯗ ZSP GHQꯅ ꯁꯔꯨꯛ ꯌꯥꯔꯣꯏ ꯍꯥꯏꯅ ꯃꯥꯡꯖꯧꯅꯅ ꯈꯪꯍꯟꯕꯁꯨ ꯂꯩꯈ꯭ꯔꯕꯅꯤ꯫ ꯑꯗꯨꯃꯛꯄꯨ ꯂꯨꯞ ꯑꯁꯤꯒꯤ ꯃꯥꯏꯀꯩꯗꯒꯤ KSO ꯆꯨꯔꯆꯥꯟꯄꯨꯔꯒꯤ ꯃꯤꯈꯜꯗ ꯁꯔꯨꯛ ꯌꯥꯔꯤꯕꯁꯤꯡꯒꯤ ꯃꯐꯝꯗ ꯌꯥꯏꯐ ꯊꯧꯖꯥꯜ ꯄꯤꯔꯤ ꯍꯥꯏꯔꯤ꯫ ꯂꯨꯍꯣꯡꯕꯒꯤ ꯀꯨꯟꯗꯣ ꯄꯔꯦꯡ ꯂꯦꯡꯕꯗ ꯁꯅꯥꯒꯤ ꯀꯨꯟꯗꯣ ꯍꯥꯞꯆꯤꯜꯂꯛꯄ, ꯀꯦꯛ ꯀꯛꯄ, ꯑꯍꯦꯟꯕ ꯁꯦꯜ ꯊꯥꯗꯗꯨꯅ ꯐꯤꯖꯪ ꯈꯟꯕꯅꯆꯤꯡꯕ ꯇꯧꯈꯤꯕꯗꯨ ꯁꯦꯡꯗꯣꯔꯛꯀꯗꯕꯅꯤ꯫ ꯏꯌꯣꯜ꯫ ꯏꯅꯥꯠ ꯌꯣꯛꯈꯠꯄ ꯂꯨꯞꯇꯤꯟ ꯏꯌꯣꯜꯅ ꯃꯐꯝ ꯀꯌꯥꯗ ꯀꯦꯝꯄꯦꯟ ꯆꯠꯊꯔꯤꯉꯩ ꯆꯩꯔꯛꯇ ꯅꯨꯃꯤꯠ ꯈꯔꯅꯤꯒꯤ ꯃꯃꯥꯡꯗ ꯂꯨꯍꯣꯡꯕꯒꯤ ꯀꯨꯟꯗꯣ ꯄꯔꯦꯡ ꯂꯦꯡꯕꯗ ꯁꯅꯥꯒꯤ ꯀꯨꯟꯗꯣ ꯍꯥꯞꯆꯤꯜꯂꯛꯄ, ꯀꯦꯛ ꯀꯛꯄ, ꯑꯍꯦꯟꯕ ꯁꯦꯜ ꯊꯥꯗꯨꯅ ꯄꯥꯛ ꯁꯟꯅ ꯐꯤꯖꯪ ꯈꯟꯕꯅꯆꯤꯡꯕ ꯇꯧꯈꯤꯕ ꯑꯗꯨ ꯃꯤꯌꯥꯝꯕꯨ ꯊꯋꯥꯏ ꯎꯁꯤꯠꯇꯕꯅꯤ ꯍꯥꯏꯅ ꯐꯣꯡꯗꯣꯛꯈ꯭ꯔꯤ꯫ ꯍꯥꯏꯔꯤꯕ ꯋꯥꯐꯝ ꯑꯁꯤ ꯀ꯭ꯋꯥꯀꯩꯊꯦꯜꯗ ꯂꯩꯕ ꯃꯍꯩꯔꯣꯏ ꯂꯨꯞ ꯑꯦꯝꯁꯀꯤ ꯍꯦꯗ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯏꯌꯣꯜꯒꯤ ꯁꯦꯀ꯭ꯔꯦꯇꯔꯤ ꯖꯦꯅꯔꯦꯜ ꯃꯌꯥꯡꯂꯝꯕꯝ ꯙꯅꯟꯖꯣꯏꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯄꯥꯎꯃꯤꯁꯤꯡꯗ ꯐꯣꯡꯗꯣꯛꯈꯤꯕꯗꯤ, ꯏꯌꯣꯜꯅ ꯃꯤꯌꯥꯝꯒ ꯂꯣꯏꯅꯅ ꯈꯨꯜ ꯂꯩꯀꯥꯏꯁꯤꯡꯒ ꯄꯨꯟꯅ ꯑꯁꯤꯒꯨꯝꯕ ꯅꯥꯠ ꯑꯃꯗꯤ ꯆꯠꯅꯕꯤꯗ ꯃꯔꯤꯡ ꯃꯔꯥꯡꯕ ꯀꯦꯛ ꯀꯛꯄꯅꯆꯤꯡꯕ ꯑꯃꯗꯤ ꯂꯩꯕꯥꯛꯀꯤ ꯁꯦꯜ ꯊꯨꯝꯒꯤ ꯐꯤꯕꯝ ꯁꯣꯛꯆꯤꯜꯂꯤꯉꯩꯗ ꯑꯍꯦꯟꯕ ꯑꯆꯧꯕ ꯁꯦꯟꯐꯝ ꯊꯥꯗꯗꯨꯅ ꯐꯤꯖꯪ ꯈꯟꯕꯅꯆꯤꯡꯕ ꯇꯧꯕꯤꯗꯅꯕ ꯀꯦꯝꯄꯦꯟ ꯀꯌꯥ ꯆꯠꯊꯗꯨꯅ ꯂꯥꯛꯈꯤꯕꯅꯤ꯫ ꯏꯌꯣꯜꯒꯤ ꯃꯥꯏꯀꯩꯗꯒꯤ ꯀꯅꯥꯒꯨꯝꯕ ꯑꯃꯠꯇꯗ ꯑꯇꯝꯅꯅ ꯑꯀꯜ ꯑꯔꯤꯡ ꯁꯤꯡꯕ ꯂꯩꯇꯦ꯫ ꯑꯗꯨꯝ ꯑꯣꯏꯅꯃꯛ, ꯃꯤꯌꯥꯝꯒ ꯄꯨꯟꯅ ꯂꯧꯃꯤꯟꯅꯕ ꯋꯥꯔꯦꯞꯀꯤ ꯋꯥꯡꯃꯗ ꯄꯥꯡꯊꯣꯛꯈꯤꯕꯁꯤꯡ ꯑꯗꯨ ꯃꯁꯥꯅ ꯈꯪꯅ ꯃꯤꯌꯥꯝꯗ ꯈꯪꯍꯧꯗ꯭ꯔꯦ, ꯎꯍꯧꯗ꯭ꯔꯦ ꯍꯥꯏꯗꯨꯅ ꯁꯦꯡꯗꯣꯛꯐꯝ ꯊꯣꯛꯏ ꯍꯥꯏꯅ ꯃꯍꯥꯛꯅ ꯐꯣꯡꯗꯣꯛꯈꯤ꯫ ꯉꯁꯤ ꯄꯥꯡꯊꯣꯛꯈꯤꯕ ꯄꯥꯎꯒꯤ ꯃꯤꯐꯝ ꯑꯗꯨꯗ ꯁꯔꯨꯛ ꯌꯥꯈꯤꯕ ꯏꯌꯣꯜꯒꯤ ꯄꯕ꯭ꯂꯤꯁꯤꯇꯤ ꯁꯦꯀ꯭ꯔꯦꯇꯔꯤ ꯂꯨꯋꯥꯡ ꯂꯩꯃꯅ ꯐꯣꯡꯗꯣꯛꯈꯤꯕꯗ, ꯃꯐꯝ ꯃꯇꯝ ꯆꯥꯗꯅ ꯅꯥꯠ ꯑꯃꯗꯤ ꯆꯠꯅꯕꯤꯗ ꯃꯔꯤꯡ ꯃꯔꯥꯡꯕ ꯀꯌꯥ ꯍꯥꯞꯆꯤꯜꯂꯛꯄꯒꯤ ꯊꯧꯗꯣꯛꯁꯤꯡ ꯑꯁꯤ ꯉꯁꯤ ꯍꯥꯏꯕ ꯅꯨꯃꯤꯠꯇꯒꯤ ꯂꯦꯞꯀꯗꯕꯅꯤ꯫ ꯃꯇꯝ ꯆꯥꯗꯅ ꯊꯥꯕꯜ ꯆꯣꯡꯕꯅꯆꯤꯡꯕ ꯆꯠꯅꯕꯤ ꯑꯃ ꯑꯣꯏꯅ ꯇꯧꯔꯛꯂꯤꯕ ꯑꯁꯤꯁꯨ ꯂꯦꯞꯀꯗꯕꯅꯤ, ꯅꯠꯇ꯭ꯔꯕꯗꯤ ꯃꯤꯌꯥꯝꯗ ꯁꯤꯡꯅꯕ ꯑꯣꯏꯅ ꯂꯧꯒꯅꯤ ꯍꯥꯏꯅ ꯃꯍꯥꯛꯅ ꯃꯈꯥ ꯇꯥꯅꯁꯨ ꯐꯣꯡꯗꯣꯛꯈꯤ꯫ ꯖꯤꯔꯤꯕꯥꯝꯗ ꯀꯨꯀꯤ ꯇꯦꯔꯣꯔꯤꯁꯁꯤꯡꯅ ꯇꯝꯊꯤꯕ ꯃꯤꯍꯥꯠꯇ ꯍꯥꯠꯄꯤꯈ꯭ꯔꯕ ꯃꯤꯑꯣꯏ ꯅꯤꯄꯥꯟꯒꯤ ꯃꯐꯝꯗ ꯉꯁꯤ ꯏꯀꯥꯏ ꯈꯨꯝꯅꯕ ꯎꯠꯈ꯭ꯔꯦ꯫ ꯀꯨꯝꯖꯥ ꯏꯪ 2023ꯒꯤ ꯃꯦ 3ꯗꯒꯤ ꯍꯧꯔꯛꯈꯤꯕ ꯂꯥꯜ ꯃꯅꯨꯡꯗ ꯖꯤꯔꯤꯕꯥꯝꯒꯤ ꯕꯣꯔꯣꯕꯦꯀ꯭ꯔꯥ ꯖꯀꯨꯔꯥꯗꯣꯔꯗ ꯀꯨꯀꯤꯖꯧ ꯈꯨꯠꯂꯥꯏ ꯄꯥꯏꯕꯁꯤꯡꯅ ꯅꯣꯡꯃꯩ ꯀꯥꯞꯁꯤꯟꯗꯨꯅ ꯑꯃꯗꯤ ꯌꯨꯝ ꯀꯩ ꯀꯌꯥ ꯃꯩ ꯊꯥꯗꯨꯅ ꯃꯥꯡꯍꯜꯂꯕ ꯃꯇꯨꯡ, ꯑꯍꯜ ꯑꯣꯏꯔꯕ ꯃꯤꯑꯣꯏ ꯑꯅꯤ ꯍꯥꯠꯈꯤꯕ ꯑꯃꯗꯤ ꯐꯥꯗꯨꯅ ꯄꯨꯈꯤꯕ ꯅꯨꯄꯤ ꯑꯍꯨꯝ ꯑꯃꯗꯤ ꯑꯉꯥꯡ ꯑꯍꯨꯝꯕꯨ ꯍꯥꯠꯂꯒ ꯕꯔꯥꯛ ꯇꯨꯔꯦꯜꯗ ꯊꯥꯗꯔꯛꯈꯤꯕ ꯊꯧꯗꯣꯛ ꯑꯗꯨꯗ ꯂꯩꯈꯤꯗ꯭ꯔꯕ ꯃꯤꯑꯣꯏ ꯅꯤꯄꯥꯟꯒꯤ ꯃꯐꯝꯗ ꯏꯀꯥꯏ ꯈꯨꯝꯅꯕ ꯎꯠꯄꯒꯤ ꯊꯧꯔꯝ ꯑꯃ ꯉꯁꯤ ꯕꯣꯔꯣꯕꯦꯀ꯭ꯔꯥ ꯄꯨꯂꯤꯁ ꯁ꯭ꯇꯦꯁꯟꯗ ꯂꯩꯕ IDPꯁꯤꯡꯅ ꯁꯤꯟꯗꯨꯅ ꯄꯥꯡꯊꯣꯛꯈ꯭ꯔꯦ꯫ ꯂꯩꯈꯤꯗ꯭ꯔꯕꯁꯤꯡꯒꯤ ꯈꯨꯕꯝ ꯑꯃ ꯊꯝꯅꯕꯁꯨ ꯊꯧꯔꯥꯡ ꯇꯧꯈ꯭ꯔꯦ ꯍꯥꯏꯔꯤ꯫ ꯂꯣꯏꯅꯅ ꯑꯉꯥꯡ ꯑꯍꯨꯝ ꯌꯥꯎꯅ ꯃꯤꯑꯣꯏ ꯇꯔꯨꯛ ꯐꯥꯗꯨꯅ ꯄꯨꯈ꯭ꯔꯒ ꯃꯤꯍꯥꯠ ꯊꯤꯅ ꯍꯥꯠꯇꯣꯛꯈꯤꯕ ꯅꯨꯃꯤꯠ ꯅꯕꯦꯝꯕꯔ 11 ꯑꯁꯤ ꯃꯅꯤꯄꯨꯔꯒꯤ ꯌꯨꯝꯊꯣꯡ ꯈꯨꯗꯤꯡꯗ ꯃꯩꯔꯥ ꯀꯠꯄꯤꯌꯨ꯫ ꯂꯣꯏꯅꯅ ꯅꯨꯃꯤꯠ ꯑꯁꯤꯗ ꯖꯤꯔꯤꯕꯥꯝꯗ ꯃꯈꯜ ꯑꯃꯠꯇꯒꯤ ꯍꯔꯥꯎ ꯀꯨꯝꯍꯩ ꯇꯧꯕꯤꯒꯅꯨ ꯍꯥꯏꯅ ꯖꯤꯔꯤ ꯗꯤꯕꯂꯞꯃꯦꯟ ꯑꯣꯔꯒꯅꯥꯏꯖꯦꯁꯟꯅ ꯃꯤꯌꯥꯝꯗ ꯑꯄꯤꯜ ꯇꯧꯈꯤꯕꯒ ꯂꯣꯏꯅꯅ ꯉꯁꯤ ꯖꯤꯔꯤꯕꯥꯝꯗ ꯃꯈꯜ ꯑꯃꯠꯇꯒꯤ ꯍꯔꯥꯎ ꯀꯨꯝꯍꯩ ꯑꯃꯠꯇ ꯇꯧꯈꯤꯗ꯭ꯔꯦ꯫ ꯂꯣꯏꯅꯅ ꯉꯁꯤ ꯅꯨꯃꯤꯗꯥꯡ ꯂꯝꯗꯝ ꯑꯁꯤꯒꯤ ꯌꯨꯝꯊꯣꯡ ꯈꯨꯗꯤꯡꯗ ꯃꯩꯔꯥ ꯀꯠꯄꯤꯌꯨ ꯍꯥꯏꯅꯁꯨ JDO ꯖꯤꯔꯤꯕꯥꯝꯅ ꯃꯤꯌꯥꯝꯒꯤ ꯃꯐꯝꯗ ꯍꯥꯏꯖꯔꯛꯂꯤ꯫ ꯑꯩꯈꯣꯏꯅ ꯑꯍꯦꯟꯕ ꯏꯟꯐꯣꯔꯃꯦꯁꯟ ꯊꯤꯗꯨꯅ ꯑꯃꯗꯤ ꯑꯍꯦꯟꯕ ꯋꯥꯈꯜꯂꯣꯟ ꯇꯥꯟꯗꯨꯅ ꯃꯦꯟꯇꯦꯜ ꯍꯦꯜꯊꯇ ꯁꯣꯛꯍꯟꯒꯨꯝꯁꯤ꯫ ꯁꯨꯃꯤꯇ꯭ꯔꯥ ꯐꯟꯖꯧꯕꯝ꯫ ꯑꯦꯗꯚꯥꯟꯁ ꯇꯦꯛꯅꯣꯂꯣꯖꯤ ꯑꯁꯤ ꯀꯥ ꯍꯦꯟꯅ ꯁꯤꯖꯤꯟꯅꯕꯅ ꯃꯦꯟꯇꯦꯜ ꯍꯦꯜꯊꯇ ꯑꯀꯥꯏꯕ ꯄꯤꯔꯛꯄ ꯌꯥꯏ꯫ ꯑꯩꯈꯣꯏꯅ ꯑꯍꯦꯟꯕ ꯏꯟꯐꯣꯔꯃꯦꯁꯟ ꯊꯤꯗꯨꯅ ꯑꯃꯗꯤ ꯑꯍꯦꯟꯕ ꯋꯥꯈꯜꯂꯣꯟ ꯇꯥꯟꯗꯨꯅ ꯃꯦꯟꯇꯦꯜ ꯍꯦꯜꯊꯇ ꯁꯣꯛꯍꯟꯒꯨꯝꯁꯤ꯫ ꯃꯔꯝ ꯑꯗꯨꯅ ꯃꯐꯝ ꯆꯥꯅ ꯑꯦꯗꯚꯥꯟꯁ ꯇꯦꯛꯅꯣꯂꯣꯖꯤ ꯑꯁꯤ ꯁꯤꯖꯤꯟꯅꯁꯤ ꯍꯥꯏꯅ ꯃꯅꯤꯄꯨꯔ ꯌꯨꯅꯤꯚꯔꯁꯤꯇꯤꯒꯤ Dean School of Mathematical and Physical Scienceꯀꯤ professor Sumitra ꯐꯟꯖꯧꯕꯝꯅ ꯐꯣꯡꯗꯣꯛꯈ꯭ꯔꯦ꯫ ꯍꯥꯏꯔꯤꯕ ꯋꯥꯐꯝꯁꯤꯡ ꯑꯁꯤ Manipur Department of Psychology, Manipur Universityꯅ ꯁꯤꯟꯗꯨꯅ ꯚꯥꯏꯁ ꯆꯥꯟꯁꯦꯂꯔꯒꯤ Court Hall, Technology and Mental Wellbeing ꯍꯥꯏꯕ ꯊꯤꯝꯗ ꯅꯨꯃꯤꯠ 2ꯅꯤ ꯆꯠꯊꯒꯗꯕ ꯅꯦꯁꯅꯦꯜ ꯁꯦꯃꯤꯅꯥꯔ ꯍꯧꯗꯣꯛꯄꯒꯤ ꯊꯧꯔꯝꯗ ꯋꯥꯐꯝ ꯑꯁꯤ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯄ꯭ꯔꯣꯐꯦꯁꯔ ꯁꯨꯃꯤꯇ꯭ꯔꯥ ꯐꯟꯖꯧꯕꯝꯅ ꯐꯣꯡꯗꯣꯛꯈꯤꯕꯅꯤ꯫ ꯉꯁꯤꯒꯤ ꯊꯧꯔꯝ ꯑꯗꯨꯗ MUꯒꯤ ꯗꯤꯄꯥꯔꯠꯃꯦꯟ ꯑꯣꯐ ꯑꯥꯔꯠ ꯁꯥꯏꯟꯁꯀꯤ ꯄ꯭ꯔꯣꯐꯦꯁꯔ S ꯏꯕꯣꯇꯣꯝꯕꯤ ꯑꯃꯗꯤ ꯇ꯭ꯔꯤꯄꯨꯔꯥ ꯌꯨꯅꯤꯚꯔꯁꯤꯇꯤꯒꯤ ꯗꯤꯄꯥꯔꯠꯃꯦꯟ ꯑꯣꯐ ꯁꯥꯏꯀꯣꯂꯣꯖꯤꯒꯤ ꯄ꯭ꯔꯣꯐꯦꯁꯔ ꯅ꯭ꯌꯨꯇꯟ ꯀꯨꯃꯥꯔ S ꯊꯤꯡꯉꯨꯖꯝꯅ ꯑꯈꯟꯅꯕ ꯃꯤꯊꯨꯡ ꯑꯣꯏꯅ ꯁꯔꯨꯛ ꯌꯥꯈꯤꯕꯒ ꯂꯣꯏꯅꯅ ꯃꯅꯤꯄꯨꯔ ꯌꯨꯅꯤꯚꯔꯁꯤꯇꯤꯒꯤ Dean of School of Human and Environment Science ꯑꯣꯏꯕꯒ ꯂꯣꯏꯅꯅ ꯁꯥꯏꯀꯣꯂꯣꯖꯤ ꯗꯤꯄꯥꯔꯠꯃꯦꯟꯒꯤ ꯍꯦꯗ ꯄ꯭ꯔꯣꯐꯦꯁꯔ S ꯖꯤꯕꯣꯟ ꯀꯨꯃꯥꯔꯅ ꯊꯧꯔꯝ ꯃꯄꯨ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯃꯦꯒꯥꯖꯤꯟ ꯑꯃꯗꯤ Mental Health and Conflict ꯄꯦꯔꯥꯗꯤꯒꯝ ꯍꯥꯏꯕ ꯂꯥꯏꯔꯤꯛ ꯑꯃꯁꯨ ꯄꯨꯊꯣꯛꯈꯤ꯫ ꯄ꯭ꯔꯣꯐꯦꯁꯔ ꯁꯨꯃꯤꯇ꯭ꯔ ꯐꯟꯖꯧꯕꯝꯅ ꯃꯈꯥ ꯇꯥꯅ ꯍꯥꯏ, ꯑꯦꯗꯚꯥꯟꯁ ꯇꯦꯛꯅꯣꯂꯣꯖꯤ ꯑꯁꯤ ꯀꯥꯟꯅꯗꯕꯗ ꯀꯥ ꯍꯦꯟꯅ ꯁꯤꯖꯤꯟꯅꯔꯕꯗꯤ ꯃꯗꯨꯅ ꯃꯤꯑꯣꯏꯕ ꯑꯩꯈꯣꯏꯗ ꯑꯃꯥꯡꯕ ꯀꯌꯥ ꯄꯤꯔꯛꯂꯤ꯫ ꯍꯧꯖꯤꯛꯀꯤ ꯃꯇꯝ ꯑꯁꯤꯗ ꯃꯣꯕꯥꯏꯜ ꯐꯣꯟ ꯑꯃ ꯄꯥꯏꯔꯒ ꯏꯟꯇꯔꯅꯦꯠ ꯁꯝꯗꯨꯅ ꯑꯩꯈꯣꯏꯅ ꯈꯪꯅꯤꯡꯕ ꯈꯨꯗꯤꯡꯃꯛ ꯈꯪꯕꯒꯤ ꯈꯨꯗꯣꯡꯆꯥꯕ ꯐꯪꯂꯤ꯫ ꯑꯇꯣꯞꯄ ꯂꯩꯕꯥꯛꯇ ꯆꯠꯂꯨꯗ꯭ꯔꯕꯁꯨ ꯂꯩꯕꯥꯛ ꯑꯗꯨꯒꯤ ꯃꯔꯝꯗ ꯂꯣꯏꯅ ꯈꯪꯕ ꯌꯥꯕꯒ ꯂꯣꯏꯅꯅ ꯊꯕꯛ ꯊꯤꯕ, ꯃꯥꯔꯀꯦꯇꯤꯡ ꯑꯃꯗꯤ ꯃꯔꯨꯞ ꯃꯄꯥꯡꯁꯤꯡꯁꯨ ꯂꯥꯏꯅ ꯈꯪꯅꯕ ꯌꯥꯕꯒꯤ ꯈꯨꯗꯣꯡꯆꯥꯕꯁꯤꯡ ꯑꯁꯤ ꯂꯥꯛꯄꯗꯒꯤ ꯃꯥꯂꯦꯝ ꯑꯁꯤ ꯄꯤꯛꯁꯤꯜꯂꯛꯇꯨꯅ ꯑꯩꯈꯣꯏꯒꯤ ꯈꯨꯕꯥꯝꯅꯨꯡꯗ ꯂꯩꯔꯦ ꯍꯥꯏꯔꯤ꯫ ꯃꯍꯥꯛꯅ ꯃꯈꯥ ꯇꯥꯅ ꯍꯥꯏ, ꯃꯤꯑꯣꯏꯕ ꯑꯩꯈꯣꯏꯅ ꯍꯛꯆꯥꯡ ꯐꯅ ꯂꯩꯕꯈꯛ ꯅꯠꯇꯅ ꯃꯦꯟꯇꯦꯜ ꯍꯦꯜꯊꯁꯨ ꯌꯥꯝꯅ ꯃꯔꯨ ꯑꯣꯏꯕ ꯑꯃꯅꯤ꯫ ꯃꯔꯝ ꯑꯁꯤꯅ ꯑꯩꯈꯣꯏꯅ ꯑꯍꯦꯟꯕ ꯏꯟꯐꯣꯔꯃꯦꯁꯟ ꯊꯤꯗꯨꯅ ꯑꯃꯗꯤ ꯑꯍꯦꯟꯕ ꯋꯥꯈꯜꯂꯣꯟ ꯇꯥꯟꯗꯨꯅ ꯃꯦꯟꯇꯦꯜ ꯍꯦꯜꯊꯇ ꯁꯣꯛꯍꯟꯒꯨꯝꯁꯤ꯫ ꯃꯍꯩꯔꯣꯏ ꯑꯃꯗꯤ ꯑꯉꯥꯡꯁꯤꯡꯅ ꯃꯣꯕꯥꯏꯜ ꯐꯣꯟ ꯑꯃꯗꯤ ꯏꯟꯇꯔꯅꯦꯠ ꯀꯥ ꯍꯦꯟꯅ ꯁꯤꯖꯤꯟꯅꯔꯛꯄ ꯃꯔꯝꯅ ꯃꯄꯥꯜꯒꯤ ꯆꯥꯎꯈꯠꯂꯕ ꯂꯩꯕꯥꯛꯁꯤꯡꯗꯗꯤ ꯃꯍꯩꯔꯣꯏ ꯑꯃꯗꯤ ꯑꯉꯥꯡꯁꯤꯡꯕꯨ ꯀꯥꯎꯟꯁꯤꯂꯤꯡ ꯑꯃꯗꯤ ꯊꯦꯔꯥꯄꯤ ꯇꯧꯔꯤ꯫ ꯑꯦꯗꯚꯥꯟꯁ ꯇꯦꯛꯅꯣꯂꯣꯖꯤ ꯀꯥ ꯍꯦꯟꯅ ꯁꯤꯖꯤꯟꯅꯕ ꯃꯤꯁꯤꯡ ꯑꯗꯨ ꯃꯤꯌꯥꯝ ꯃꯔꯛꯇ ꯄꯨꯟꯕꯒꯤ ꯆꯥꯡ ꯌꯥꯝꯅ ꯍꯟꯊꯩ꯫ ꯀꯥꯎꯔꯣꯏꯗꯕ ꯑꯃꯅ, ꯑꯦꯗꯚꯥꯟꯁ ꯇꯦꯛꯅꯣꯂꯣꯖꯤ ꯁꯤꯖꯤꯟꯅꯗꯨꯅ ꯃꯤꯑꯣꯏꯕ ꯑꯩꯈꯣꯏꯒꯤ ꯃꯦꯟꯇꯦꯜ ꯍꯦꯜꯊꯇ ꯁꯣꯛꯍꯜꯂꯣꯏꯁꯤ ꯍꯥꯏꯈꯤ꯫ ALTꯅ ꯆꯥꯟꯗꯦꯜ ꯗꯤꯁꯇ꯭ꯔꯤꯛ ꯍꯣꯁꯄꯤꯇꯥꯜꯒꯤ ꯑꯋꯥꯠꯄ ꯁ꯭ꯄꯦꯁꯤꯌꯦꯂꯤꯁ ꯗꯣꯛꯇꯔꯁꯤꯡ ꯍꯥꯞꯄ ꯌꯥꯎꯅ SSE centre ꯑꯃ ꯊꯝꯅꯕ ꯒꯣꯚꯔꯅꯔꯗ ꯇꯛꯁꯤꯟꯈ꯭ꯔꯦ꯫ ꯆꯥꯟꯗꯦꯜ ꯗꯤꯁꯇ꯭ꯔꯤꯛꯇ ꯃꯍꯩ ꯃꯁꯤꯡ ꯑꯃꯁꯨꯡ ꯑꯅꯥ ꯂꯥꯌꯦꯡꯒꯤ ꯂꯝꯗ ꯁꯣꯠꯊꯅ ꯂꯩꯔꯤꯕ ꯀꯌꯥ ꯑꯁꯤꯒꯤ ꯃꯇꯥꯡꯗ ꯒꯣꯚꯔꯅꯔꯅ ꯃꯤꯠꯌꯦꯡ ꯆꯪꯗꯨꯅ ꯑꯊꯨꯕ ꯃꯇꯝꯗ ꯊꯕꯛ ꯄꯥꯏꯈꯠꯄꯤꯌꯨ ꯍꯥꯏꯅ ꯉꯁꯤ ꯑꯅꯥꯜ ꯂꯦꯡꯔꯨ ꯑꯥꯜ ꯇꯥꯡꯄꯤ, ALTꯅ ꯃꯅꯤꯄꯨꯔꯒꯤ ꯒꯣꯚꯔꯅꯔꯗ ꯇꯣꯉꯥꯟ ꯇꯣꯉꯥꯟꯕ ꯄꯣꯏꯟꯠ 10 ꯌꯥꯎꯕ ꯃꯦꯃꯣꯔꯦꯟꯗꯝ ꯑꯃ ꯄꯤꯁꯤꯟꯗꯨꯅ ꯇꯛꯁꯤꯟꯈ꯭ꯔꯦ ꯍꯥꯏꯔꯤ꯫ ꯒꯣꯚꯔꯅꯔꯗ ꯄꯤꯁꯤꯟꯈꯤꯕ ꯃꯦꯃꯣꯔꯦꯟꯗꯝ ꯑꯗꯨꯗ ꯌꯥꯎꯔꯤꯕ ꯋꯥꯔꯣꯜꯁꯤꯡꯗꯤ, ꯃꯔꯨꯑꯣꯏꯅ ꯆꯥꯟꯗꯦꯜ ꯗꯤꯁꯇ꯭ꯔꯤꯛ ꯑꯁꯤ ꯍꯤꯔꯝ ꯈꯨꯗꯤꯡꯃꯛꯇ ꯁꯣꯠꯊꯅ ꯂꯩꯔꯤꯕ ꯗꯤꯁꯇ꯭ꯔꯤꯛ ꯑꯃꯅꯤ꯫ ꯃꯍꯩ ꯃꯁꯤꯡꯒꯤ ꯂꯝꯗ ꯁꯣꯠꯊꯔꯤꯕ ꯀꯌꯥ ꯑꯁꯤ ꯌꯦꯡꯂꯒ ꯆꯥꯟꯗꯦꯜ ꯗꯤꯁꯇ꯭ꯔꯤꯛ ꯍꯦꯗꯀ꯭ꯋꯥꯔꯇꯔꯗ SSC exam centre ꯑꯃ ꯊꯝꯕ, 100 PC system ꯑꯣꯏꯕ ꯀꯝꯄ꯭ꯌꯨꯇꯔ ꯕꯦꯁ ꯇꯦꯁ ꯁꯦꯟꯇꯔ ꯑꯃ, SSC ꯑꯃꯁꯨꯡ ꯑꯇꯩ ꯑꯦꯛꯖꯥꯃꯤꯅꯦꯁꯟꯒꯤ ꯀꯣꯆꯤꯡ ꯁꯦꯟꯇꯔ ꯑꯃ ꯍꯥꯡꯗꯣꯛꯄꯤꯌꯨ꯫ ꯌꯨꯅꯥꯏꯇꯦꯗ ꯀꯣꯂꯦꯖ ꯂꯝꯕꯨꯡꯒꯤ ꯑꯋꯥꯠꯄ ꯇꯤꯆꯤꯡ ꯁ꯭ꯇꯥꯐꯁꯤꯡ ꯑꯊꯨꯕꯗ ꯍꯥꯞꯄꯤꯌꯨ꯫ ꯀꯥꯎꯟꯁꯤꯜꯒꯤ ꯃꯈꯥꯗ ꯀ꯭ꯂꯥꯁ 11 ꯑꯃꯁꯨꯡ 12ꯇ ꯑꯅꯥꯜ ꯇꯦꯛꯁꯕꯨꯛ ꯇꯝꯅꯕꯒꯤ ꯅꯣ ꯑꯣꯕꯖꯦꯛꯁꯟ ꯁꯥꯔꯇꯤꯐꯤꯀꯦꯠ ꯏꯁꯨ ꯇꯧꯅꯕ ꯃꯔꯤ ꯂꯩꯅꯕ ꯑꯣꯊꯣꯔꯤꯇꯤꯁꯤꯡꯗ ꯗꯥꯏꯔꯦꯛꯁꯟ ꯄꯤꯕꯤꯌꯨ꯫ ꯆꯥꯛꯄꯤ ꯀꯥꯔꯣꯡ ꯍꯥꯌꯔ ꯁꯦꯀꯦꯟꯗꯔꯤ ꯁ꯭ꯀꯨꯜꯒꯤ ꯑꯋꯥꯠꯄ ꯇꯤꯆꯤꯡ ꯁ꯭ꯇꯥꯐꯁꯤꯡ ꯍꯥꯞꯆꯤꯟꯕꯤꯌꯨ꯫ ꯑꯃꯁꯨꯡ ꯋꯥꯡꯈꯦꯔꯥ ꯚꯤꯂꯦꯖ ꯁꯥꯒꯗꯧꯔꯤꯕ ꯑꯀꯜꯕꯤꯌꯥ ꯔꯦꯁꯤꯗꯦꯟꯁꯤꯌꯦꯜ ꯃꯣꯗꯦꯜ ꯁ꯭ꯀꯨꯜ ꯑꯁꯤ ꯑꯊꯨꯕꯗ ꯂꯣꯏꯁꯤꯟꯗꯨꯅ ꯊꯕꯛ ꯍꯧꯍꯟꯕꯤꯌꯨ꯫ ꯑꯦꯀꯥꯗꯃꯤꯛ ꯏꯌꯔ 2024-25ꯀꯤ ꯑꯣꯏꯅ MSPꯒꯤ ꯃꯈꯥꯗ ST ꯁ꯭ꯀꯣꯂꯔꯁꯤꯞ ꯍꯧꯖꯤꯛ ꯐꯥꯎꯕ ꯄꯤꯊꯣꯛꯇꯅ ꯂꯩꯔꯤꯕꯁꯤ ꯄꯤꯊꯣꯛꯅꯕ ꯍꯣꯠꯅꯕꯤꯌꯨ꯫ ꯄꯥꯡꯀꯥꯏ ꯚꯤꯂꯦꯖꯇ ꯍꯧꯖꯤꯛ ꯂꯩꯔꯤꯕ ꯌꯨꯅꯤꯌꯟ ꯑꯣꯐꯤꯁꯀꯤ ꯄ꯭ꯂꯣꯠ ꯑꯁꯤꯗ ꯁꯦꯗꯨꯜ ꯇ꯭ꯔꯥꯏꯕ ꯕꯣꯏꯁ ꯑꯃꯁꯨꯡ ꯒꯔꯜꯁ ꯍꯣꯁꯇꯦꯜ ꯁꯥꯕꯤꯌꯨ꯫ ꯆꯥꯟꯗꯦꯜ ꯗꯤꯁꯇ꯭ꯔꯤꯛ ꯍꯣꯁꯄꯤꯇꯥꯜꯒꯤ ꯑꯋꯥꯠꯄꯤ ꯁ꯭ꯄꯦꯁꯦꯜ ꯗꯣꯛꯇꯔ ꯍꯥꯞꯄ ꯌꯥꯎꯅ ꯃꯊꯧ ꯇꯥꯔꯤꯕ ꯃꯦꯟ ꯄꯥꯋꯔꯁꯤꯡ ꯁꯨꯅ ꯍꯥꯞꯄꯤꯌꯨ꯫ MRI ꯑꯃꯁꯨꯡ CT ꯁ꯭ꯀꯦꯟꯒꯤ ꯐꯦꯁꯤꯂꯤꯇꯤ ꯐꯪꯍꯟꯕꯤꯌꯨ꯫ ꯆꯥꯟꯗꯦꯜꯗꯒꯤ ꯕꯦꯔꯨ, ꯈꯨꯗꯝ, ꯔꯦꯕꯨꯡ ꯐꯥꯎꯔꯒ ꯆꯥꯛꯄꯤꯀꯔꯣꯡ ꯁꯕ ꯗꯤꯕꯤꯖꯟ ꯑꯗꯨꯒ ꯆꯥꯟꯗꯦꯜ ꯍꯦꯗꯀ꯭ꯋꯥꯔꯇꯔ ꯑꯦꯔꯤꯌꯥꯗꯒꯤ ꯌꯥꯡꯈꯦꯜꯆꯤꯡ, ꯈꯨꯊꯥ, ꯑꯅꯥꯜ ꯈꯨꯂꯦꯟ, ꯂꯝꯐꯧ, ꯆꯥꯔꯨ, ꯂꯝꯕꯨꯡ ꯐꯥꯎꯕꯒꯤ ꯔꯤꯡ ꯔꯣꯗꯁꯤꯡ ꯁꯦꯝꯕꯤꯌꯨ꯫ ꯍꯤꯜ ꯑꯦꯔꯤꯌꯥ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯚꯦꯂꯤ ꯄꯨꯂꯤꯁ ꯖꯨꯔꯤꯁꯗꯤꯛꯁꯟ ꯁ꯭ꯇꯦꯁꯟ ꯂꯥꯟꯁꯤꯟꯗꯨꯅ ꯊꯕꯛ ꯇꯧꯗꯅꯕ ꯗꯤꯁꯇ꯭ꯔꯤꯛ ꯑꯦꯗꯃꯤꯅꯤꯁꯇ꯭ꯔꯦꯁꯟꯒꯤ ꯂꯥꯏꯟꯗ ꯄꯨꯂꯤꯁ ꯁ꯭ꯇꯦꯁꯟ ꯖꯨꯔꯤꯁꯗꯤꯛꯁꯟ ꯑꯁꯤ ꯔꯤꯑꯣꯔꯒꯅꯥꯏꯖ ꯇꯧꯕꯤꯌꯨ꯫ ꯗꯤꯁꯇ꯭ꯔꯤꯛ ꯑꯁꯤꯒꯤ ꯍꯧꯖꯤꯛ ꯑꯣꯏꯔꯤꯕ ꯐꯤꯕꯝꯁꯤꯡ ꯑꯁꯤꯗ ꯒꯣꯚꯔꯅꯔꯒꯤ ꯃꯥꯏꯀꯩꯗꯒꯤ ꯑꯊꯨꯕꯗ ꯃꯤꯠꯌꯦꯡ ꯆꯪꯗꯨꯅ ꯑꯅꯥꯜ ꯂꯦꯡꯂꯨ ꯑꯥꯜ ꯇꯥꯡꯄꯤ, ALPꯅ ꯇꯥꯜꯂꯤꯕ ꯗꯤꯃꯥꯟꯗꯁꯤꯡ ꯑꯁꯤ ꯑꯊꯨꯕꯗ ꯊꯕꯛ ꯑꯣꯏꯅ ꯑꯣꯟꯊꯣꯛꯄꯤꯌꯨ ꯍꯥꯏꯔꯤ꯫ ꯗꯦꯜꯂꯤ ꯕꯣꯝ ꯕ꯭ꯂꯥꯁꯠꯀꯤ ꯊꯧꯗꯣꯛꯇ ꯂꯩꯈꯤꯗꯕ 13 ꯁꯨꯈ꯭ꯔꯦ꯫ ꯃꯔꯥꯜ ꯂꯩꯕꯁꯤꯡ ꯑꯊꯨꯕꯗ ꯊꯤꯗꯣꯛꯅꯕ NIAꯗ ꯁꯤꯟꯅꯈ꯭ꯔꯦ꯫ ꯍꯧꯈꯤꯕ ꯆꯍꯤ ꯏꯪ 2011ꯒꯤ ꯁꯦꯞꯇꯦꯝꯕꯔ ꯗꯤꯜꯂꯤ ꯍꯥꯏ ꯀꯣꯔꯠꯀꯤ ꯋꯥꯡꯃꯗ ꯕꯣꯝ ꯄꯣꯈꯥꯏꯗꯨꯅ ꯃꯤꯁꯤ ꯃꯤꯅꯥ ꯊꯣꯛꯈꯤꯕ ꯊꯧꯗꯣꯛ ꯃꯇꯨꯡ ꯉꯔꯥꯡ ꯗꯤꯜꯂꯤꯒꯤ ꯏꯇꯤꯍꯥꯁꯤꯛ ꯑꯣꯏꯔꯤꯕ ꯔꯦꯗ ꯐꯣꯔꯠ ꯃꯌꯥꯗ ꯁꯛꯇꯤ ꯂꯩꯔꯕ ꯕꯣꯝ ꯑꯃ ꯄꯣꯈꯥꯏꯈꯤꯕꯒꯤ ꯊꯧꯗꯣꯛ ꯑꯗꯨꯗ ꯂꯩꯈꯤꯗ꯭ꯔꯕ ꯃꯤꯑꯣꯏ 13 ꯁꯨꯈ꯭ꯔꯦ꯫ ꯑꯁꯤꯕ ꯃꯤꯒꯤ ꯃꯁꯤꯡ ꯍꯦꯟꯒꯠꯂꯛꯄ ꯌꯥꯔꯤ꯫ ꯑꯃꯔꯣꯝꯗ, ꯊꯧꯗꯣꯛ ꯑꯗꯨꯗ ꯆꯦꯟꯅꯔꯤꯕꯁꯤꯡ ꯑꯊꯨꯕꯗ ꯃꯁꯛ ꯈꯪꯗꯣꯛꯇꯨꯅ ꯆꯞ ꯆꯥꯕ ꯊꯕꯛ ꯂꯧꯈꯠꯇꯨꯅ ꯕꯣꯝ ꯕ꯭ꯂꯥꯁꯠꯀꯤ ꯊꯧꯗꯣꯛ ꯑꯗꯨ NIAꯗ ꯊꯤꯒꯠꯅꯕ ꯁꯤꯟꯅꯈ꯭ꯔꯦ꯫ ꯊꯧꯗꯣꯛ ꯑꯁꯤꯒ ꯃꯔꯤ ꯂꯩꯅꯅ ꯁꯦꯀ꯭ꯌꯨꯔꯤꯇꯤ ꯐꯣꯔꯁꯅ ꯗꯣꯛꯇꯔ ꯎꯃꯔ ꯎꯟ ꯅꯕꯤꯒꯤ ꯃꯁꯦꯅꯥ ꯑꯃꯁꯨꯡ ꯃꯅꯦꯝꯕꯣꯛ ꯋꯥꯍꯪ ꯄꯥꯎꯍꯪ ꯇꯧꯅꯕ ꯄꯤꯛ ꯑꯞ ꯇꯧꯈ꯭ꯔꯦ꯫ ꯃꯔꯛꯁꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯕꯣꯝ ꯄꯣꯈꯥꯏꯈꯤꯕꯒꯤ ꯊꯧꯗꯣꯛ ꯑꯗꯨ ꯑꯋꯥꯡꯕ ꯊꯥꯛꯇ ꯊꯤꯖꯤꯟꯅꯅꯕ ꯈꯪꯍꯟꯈꯤꯕꯒ ꯂꯣꯏꯅꯅ ꯍꯥꯏ ꯂꯦꯚꯦꯜ ꯁꯦꯀ꯭ꯌꯨꯔꯤꯇꯤ ꯔꯤꯚ꯭ꯌꯨ ꯃꯤꯇꯤꯡ ꯄꯥꯡꯊꯣꯛꯈ꯭ꯔꯦ꯫ ꯄ꯭ꯔꯥꯏꯝ ꯃꯤꯅꯤꯁꯇꯔꯅꯁꯨ ꯊꯧꯗꯣꯛ ꯑꯗꯨ ꯑꯀꯟꯕ ꯃꯑꯣꯡꯗ ꯀꯟꯗꯦꯝ ꯇꯧꯔꯗꯨꯅ ꯇꯦꯔꯣꯔꯤꯁꯠꯀꯤ ꯑꯆꯧꯕ ꯈꯨꯠ ꯌꯥꯎꯔꯝꯒꯅꯤ ꯍꯥꯏꯕꯒꯤ ꯆꯤꯡꯅꯕ ꯂꯩ꯫ ꯆꯦꯟꯅꯕ ꯃꯤꯑꯣꯏ ꯑꯃꯠꯇ ꯂꯦꯝꯅ ꯊꯥꯔꯣꯏ ꯍꯥꯏꯅ ꯐꯣꯡꯗꯣꯛꯈ꯭ꯔꯦ꯫ ꯊꯧꯗꯣꯛ ꯑꯁꯤꯒꯤ ꯃꯇꯥꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯥꯏꯈꯤꯕꯗ, ꯉꯔꯥꯡ ꯅꯨꯃꯤꯗꯥꯡ ꯄꯨꯡ 7 ꯔꯣꯝ ꯇꯥꯕꯗ ꯗꯤꯜꯂꯤꯒꯤ ꯔꯦꯗ ꯐꯣꯔꯠ ꯃꯌꯥꯗ ꯈꯥꯝꯗꯨꯅ ꯂꯩꯕ i20 car ꯑꯃꯗ ꯁꯛꯇꯤ ꯂꯩꯔꯕ ꯕꯣꯝ ꯑꯗꯨ ꯄꯣꯈꯥꯏꯔꯛꯈꯤꯕꯅꯤ꯫ ꯊꯧꯗꯣꯛ ꯑꯗꯨꯗ ꯒꯥꯔꯤ ꯑꯍꯨꯝ ꯃꯔꯤ ꯑꯃꯥ ꯑꯇꯥ ꯊꯣꯛꯈꯤ꯫ ꯃꯤꯑꯣꯏ ꯅꯤꯄꯥꯟꯅ ꯈꯨꯗꯛꯇ ꯂꯥꯏꯀꯠꯅꯕ ꯅꯪꯗꯅ ꯂꯩꯈꯤꯗꯦ꯫ ꯀꯌꯥ ꯑꯃꯅ ꯑꯁꯣꯛ ꯑꯄꯟ ꯅꯪꯂꯤ꯫ ꯊꯧꯗꯣꯛ ꯑꯗꯨꯒ ꯃꯔꯤ ꯂꯩꯅꯅ ꯐꯣꯔꯦꯟꯁꯤꯛ ꯑꯦꯛꯁꯄꯥꯔꯠ ꯑꯃꯁꯨꯡ ꯁꯦꯀ꯭ꯌꯨꯔꯤꯇꯤ ꯄꯔꯁꯣꯅꯦꯜꯁꯤꯡꯅ ꯑꯀꯟꯕ ꯃꯑꯣꯡꯗ ꯊꯤꯖꯤꯟꯕꯒꯤ ꯊꯕꯛ ꯆꯠꯊꯔꯤ꯫ ꯊꯧꯗꯣꯛ ꯑꯁꯤꯒ ꯃꯔꯤ ꯂꯩꯅꯅ ꯉꯁꯤ ꯑꯌꯨꯛ ꯄꯨꯡ 9:30 ꯔꯣꯝ ꯇꯥꯕꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯤꯌꯔ ꯂꯧꯗꯨꯅ ꯍꯥꯏ ꯂꯦꯚꯦꯜ ꯁꯦꯀ꯭ꯌꯨꯔꯤꯇꯤ ꯔꯤꯚ꯭ꯌꯨ ꯃꯤꯇꯤꯡ ꯄꯥꯡꯊꯣꯛꯈ꯭ꯔꯦ꯫ ꯃꯤꯇꯤꯡ ꯑꯗꯨꯗ ꯏꯟꯇꯦꯂꯤꯖꯦꯟꯁ ꯕ꯭ꯌꯨꯔꯣꯒꯤ chief, home secretary, Delhi police commissioner ꯑꯃꯗꯤ ꯍꯧꯖꯤꯛ ꯑꯣꯏꯔꯤꯕ ꯐꯤꯕꯝ ꯑꯗꯨ ꯍꯛꯊꯦꯡꯅꯅ ꯊꯤꯖꯤꯜꯂꯤꯕ ꯁꯦꯀ꯭ꯌꯨꯔꯤꯇꯤꯒꯤ ꯃꯀꯣꯛ ꯃꯊꯣꯡ ꯀꯌꯥꯁꯨ ꯌꯥꯎꯔꯤ꯫ ꯊꯧꯗꯣꯛ ꯑꯗꯨꯒꯤ ꯃꯇꯥꯡꯗ ꯆꯠꯊꯈꯤꯕ ꯏꯟꯚꯦꯁꯇꯤꯒꯦꯁꯟꯗ ꯕꯣꯝ ꯄꯣꯈꯥꯏꯕꯗ ꯁꯤꯖꯤꯟꯅꯔꯤꯕ i20 car ꯑꯗꯨ ꯗꯤꯜꯂꯤ NCR ꯔꯤꯖꯟꯗ ꯇ꯭ꯔꯥꯐꯤꯛ ꯆꯂꯥꯟ ꯌꯥꯝꯅ ꯇꯣꯏꯅ ꯔꯦꯖꯤꯁꯇꯔ ꯇꯧꯕ ꯒꯥꯔꯤꯅꯤ ꯍꯥꯏꯕ ꯈꯪꯂꯦ꯫ ꯕꯣꯝ ꯄꯣꯈꯥꯏꯕ ꯃꯇꯝ ꯑꯗꯨꯗ ꯄꯨꯂꯤꯁꯅ ꯆꯤꯡꯅꯔꯤꯕ ꯑꯣꯃꯔ ꯍꯥꯏꯔꯤꯕ ꯃꯤꯑꯣꯏ ꯑꯁꯤ ꯊꯧꯗꯣꯛ ꯊꯣꯛꯇ꯭ꯔꯤꯉꯩ ꯇ꯭ꯔꯥꯐꯤꯛꯀꯤ ꯔꯦꯗ ꯂꯥꯏꯠ ꯊꯥꯜꯂꯤꯉꯩ ꯃꯇꯝꯗ ꯀꯥꯔ ꯃꯅꯨꯡꯗ ꯂꯩ꯫ ꯃꯍꯥꯛꯅ ꯑꯇꯣꯞꯄ ꯃꯤꯑꯣꯏ ꯑꯅꯤꯒ ꯂꯣꯏꯅꯅ ꯕꯣꯝ ꯄꯣꯈꯥꯏꯕꯒꯤ ꯊꯧꯗꯣꯛ ꯑꯗꯨ ꯊꯣꯛꯍꯜꯂꯝꯕ ꯌꯥꯏ ꯍꯥꯏꯔꯤ꯫ ꯑꯃꯔꯣꯝꯗ ꯊꯧꯗꯣꯛ ꯑꯗꯨꯒ ꯃꯔꯤ ꯂꯩꯅꯅ ꯗꯤꯜꯂꯤꯒꯤ ꯃꯐꯝ ꯄꯨꯝꯕ ꯍꯥꯏ ꯑꯦꯂꯥꯔꯠ ꯂꯥꯎꯊꯣꯛꯈ꯭ꯔꯦ꯫ ꯊꯧꯗꯣꯛ ꯑꯁꯤꯒ ꯃꯔꯤ ꯂꯩꯅꯅ ꯀꯥꯔ ꯑꯁꯤꯒꯤ ꯃꯣꯍꯝꯃꯗ ꯁꯜꯃꯥꯟ ꯀꯧꯕ ꯍꯔꯤꯌꯥꯅꯥꯗꯒꯤ ꯃꯤꯑꯣꯏ ꯑꯃ ꯗꯤꯜꯂꯤ ꯄꯨꯂꯤꯁꯅ ꯗꯤꯇꯦꯟ ꯇꯧꯔꯦ꯫ ꯑꯗꯨꯕꯨ ꯃꯤꯑꯣꯏ ꯑꯁꯤꯒꯤ ꯖꯋꯥꯟ ꯃꯇꯨꯡ ꯏꯟꯅꯗꯤ ꯀꯥꯔ ꯑꯗꯨ ꯗꯤꯜꯂꯤꯗꯒꯤ ꯃꯤꯑꯣꯏ ꯑꯃꯗ ꯌꯣꯟꯈ꯭ꯔꯦ ꯍꯥꯏꯔꯕꯁꯨ ꯀꯥꯔ ꯑꯗꯨꯒꯤ ꯔꯦꯖꯤꯁꯇ꯭ꯔꯦꯁꯟꯗ ꯁꯜꯃꯥꯟꯒꯤ ꯃꯃꯤꯡ ꯑꯁꯤ ꯂꯩ꯫ ꯕꯣꯝ ꯄꯣꯈꯥꯏꯕꯒꯤ ꯊꯧꯗꯣꯛ ꯑꯁꯤ ꯖꯝꯃꯨ ꯑꯃꯁꯨꯡ ꯀꯥꯁꯃꯤꯔ ꯄꯨꯂꯤꯁꯅ ꯍꯔꯤꯌꯥꯅꯥꯒꯤ ꯐꯔꯤꯗꯥꯕꯥꯗꯇ ꯂꯩꯕ ꯔꯦꯁꯤꯗꯦꯟꯁ ꯕꯤꯜꯗꯤꯡ ꯑꯅꯤꯗꯒꯤ ꯑꯦꯛꯁꯄ꯭ꯂꯣꯁꯤꯚ ꯀꯦꯖꯤ 3000 ꯐꯥꯒꯠꯈꯤꯕ ꯊꯧꯗꯣꯛꯀ ꯏꯀꯥꯟ ꯀꯥꯟꯅꯗꯅ ꯊꯣꯛꯈꯤꯕꯅꯤ꯫ ꯊꯧꯗꯣꯛ ꯑꯁꯤꯒ ꯃꯔꯤ ꯂꯩꯅꯅ ꯀꯥꯁꯃꯤꯔꯗꯒꯤ ꯗꯣꯛꯇꯔ ꯑꯍꯨꯝꯒꯤ ꯃꯊꯛꯇ UAPAꯒꯤ ꯁꯦꯛꯁꯟ 16 ꯑꯃꯁꯨꯡ 18ꯒꯤ ꯃꯈꯥꯗ ꯀꯦꯁ ꯑꯃ ꯔꯦꯖꯤꯁꯇꯔ ꯇꯧꯈ꯭ꯔꯦ ꯍꯥꯏꯔꯤ꯫ ꯗꯤꯜꯂꯤ ꯕ꯭ꯂꯥꯁꯇ ꯃꯤꯑꯣꯏ 10 ꯁꯤꯈ꯭ꯔꯦ, 24ꯅ ꯑꯁꯣꯛ ꯑꯄꯟ ꯅꯪꯈ꯭ꯔꯦ, ꯂꯨꯆꯤꯡꯕ ꯀꯌꯥꯅ ꯀꯟꯗꯦꯝ ꯇꯧꯈ꯭ꯔꯦ꯫ ꯗꯤꯜꯂꯤ ꯕ꯭ꯂꯥꯁꯀꯤ ꯊꯧꯗꯣꯛ ꯖꯥꯏꯁ-ꯏ-ꯃꯣꯍꯝꯃꯗꯀꯤ ꯀꯥꯡꯕꯨꯅ ꯁꯦꯝꯒꯠꯄ ꯗꯣꯛꯇꯔꯒꯤ ꯇꯤꯝꯅ ꯆꯠꯊꯈꯤꯕꯅꯤ, ꯗꯤꯜꯂꯤ ꯄꯨꯂꯤꯁ꯫ ꯗꯤꯜꯂꯤꯗ ꯀꯥꯔ ꯕꯣꯝ ꯄꯣꯈꯥꯏꯍꯟꯗꯨꯅ ꯃꯤꯑꯣꯏ 10 ꯁꯤꯍꯟꯈꯤꯕ ꯑꯃꯁꯨꯡ ꯑꯇꯣꯞꯄ ꯃꯤꯑꯣꯏ 20ꯂꯣꯝ ꯑꯁꯣꯛ ꯑꯄꯟ ꯅꯪꯍꯟꯈꯤꯕꯒꯤ ꯊꯧꯗꯣꯛ ꯑꯗꯨ ꯄꯥꯀꯤꯁꯇꯥꯟꯗ ꯕꯦꯁ ꯇꯧꯕ ꯇꯦꯔꯣꯔꯤꯁ ꯒ꯭ꯔꯨꯞ ꯖꯥꯏꯁ-ꯏ-ꯃꯣꯍꯝꯃꯗ, JeMꯒ ꯃꯔꯤ ꯂꯩꯅꯩ ꯍꯥꯏꯅ ꯗꯤꯜꯂꯤ ꯄꯨꯂꯤꯁꯀꯤ ꯁꯣꯔꯁ ꯄꯜꯂꯗꯨꯅ ꯑꯦꯖꯦꯟꯁꯤꯒꯤ ꯄꯥꯎ ꯑꯃꯅ ꯐꯣꯡꯗꯣꯔꯛꯂꯤ꯫ ꯊꯧꯗꯣꯛ ꯑꯗꯨ ꯊꯣꯛꯇ꯭ꯔꯤꯉꯩꯒꯤ ꯃꯃꯥꯡꯗ ꯇꯣꯉꯥꯟ ꯇꯣꯉꯥꯟꯕ ꯃꯐꯝ ꯑꯅꯤꯗꯒꯤ ꯐꯒꯠꯈꯤꯕ ꯗꯣꯛꯇꯔꯁꯤꯡꯁꯨ ꯊꯧꯗꯣꯛ ꯑꯁꯤꯗ ꯆꯦꯟꯅꯩ ꯍꯥꯏꯕꯒꯤ ꯃꯇꯤꯛ ꯆꯥꯕ ꯈꯨꯗꯝ ꯆꯥꯡꯗꯝ ꯐꯪꯂꯦ ꯍꯥꯏꯔꯤ꯫ ꯏꯟꯗꯤꯌꯥꯒꯤ ꯌꯥꯝꯅ ꯃꯔꯨꯑꯣꯏꯕ ꯄꯨꯋꯥꯔꯤꯒ ꯃꯔꯤ ꯂꯩꯅꯕ ꯔꯦꯗ ꯐꯣꯔꯠ ꯃꯅꯥꯛꯇ ꯊꯣꯛꯈꯤꯕ ꯊꯧꯗꯣꯛ ꯑꯗꯨꯒ ꯃꯔꯤ ꯂꯩꯅꯅ ꯄꯨꯂꯤꯁꯅ ꯑꯦꯟꯇꯤ ꯇꯦꯔꯣꯔꯤꯖꯝ ꯂꯣꯒꯤ ꯃꯈꯥꯗ ꯀꯦꯁ ꯑꯃ ꯔꯦꯖꯤꯁꯇꯔ ꯇꯧꯈ꯭ꯔꯦ꯫ ꯃꯤ ꯈ꯭ꯋꯥꯏꯗꯒꯤ ꯆꯤꯟꯕ ꯆꯥꯟꯗꯅꯤ ꯆꯧꯛ ꯃꯥꯔꯀꯦꯠ ꯑꯃꯁꯨꯡ ꯖꯥꯃꯥ ꯃꯁꯖꯤꯗ ꯃꯅꯥꯛꯇ ꯂꯩꯕ ꯔꯦꯗ ꯐꯣꯔꯠꯀꯤ ꯅꯥꯀꯜꯗ ꯁꯛꯇꯤ ꯂꯩꯔꯕ ꯕꯣꯝ ꯄꯣꯈꯥꯏꯍꯟꯈꯤꯕꯗꯨ ꯁꯨꯁꯥꯏꯗ ꯑꯦꯇꯦꯛ ꯑꯣꯏꯔꯝꯕ ꯌꯥꯏ ꯍꯥꯏꯅ ꯆꯤꯡꯅꯕꯗꯒꯤ ꯖꯝꯃꯨ ꯑꯦꯟ ꯀꯥꯁꯃꯤꯔꯒꯤ ꯄꯨꯂꯤꯁ ꯑꯃꯁꯨꯡ ꯑꯇꯩ ꯑꯦꯖꯦꯟꯁꯤꯁꯤꯡ ꯌꯥꯎꯅ ꯖꯣꯏꯟꯠ ꯑꯣꯄꯔꯦꯁꯟ ꯑꯃ ꯆꯠꯊꯔꯒ ꯂꯪꯂꯥ ꯂꯪꯖꯤꯟ ꯄꯨꯊꯣꯛꯅꯕ ꯍꯣꯠꯅꯔꯤ ꯍꯥꯏꯔꯤ꯫ ꯀꯛꯆꯤꯡ ꯂꯝꯕꯤ ꯁꯦꯝꯗꯕꯒꯤ ꯕꯟ ꯀꯧꯈꯤꯕꯗꯒꯤ ꯗꯤꯄꯥꯔꯠꯃꯦꯟꯠꯅ ꯂꯝꯕꯤ ꯁꯦꯝꯕ ꯍꯧꯈ꯭ꯔꯕꯁꯨ ꯈꯣꯡꯖꯪ ꯍꯟꯗꯣꯛꯇ꯭ꯔꯤ꯫ ꯃꯌꯥꯏ ꯂꯝꯕꯤꯁꯨ ꯄꯣꯠꯍꯣꯜꯁꯤꯡ ꯃꯦꯟꯁꯤꯟꯕ ꯍꯧꯔꯤ꯫ NH 137Aꯒꯤ ꯁꯔꯨꯛ ꯑꯃ ꯑꯣꯏꯔꯤꯕ ꯀꯛꯆꯤꯡ ꯂꯝꯈꯥꯏꯗꯒꯤ ꯋꯥꯕꯒꯥꯏ ꯂꯝꯈꯥꯏ ꯐꯥꯎꯕꯒꯤ ꯂꯝꯕꯤ ꯁꯦꯝꯕꯤꯗꯕꯒꯤ ꯃꯥꯌꯣꯛꯇ ꯉꯔꯥꯡ ꯑꯃꯁꯨꯡ ꯉꯁꯤꯒꯤ ꯂꯣꯟꯅꯕ ꯑꯍꯤꯡ ꯅꯣꯡꯌꯥꯏꯗꯒꯤ ꯍꯧꯅ ꯃꯇꯝ ꯀꯛꯇꯕ ꯕꯟꯗꯒꯤ ꯈꯣꯡꯖꯪ ꯑꯗꯨꯅ ꯃꯔꯝ ꯑꯣꯏꯔꯒ ꯀꯛꯆꯤꯡ ꯗꯤꯁꯇ꯭ꯔꯤꯛꯇ ꯂꯩꯔꯤꯕ ꯃꯍꯩꯂꯣꯏꯁꯪꯁꯤꯡ, ꯁꯔꯀꯥꯔꯒꯤ ꯂꯣꯏꯁꯪꯁꯤꯡ ꯑꯃꯁꯨꯡ ꯀꯩꯊꯦꯜꯁꯤꯡ ꯄꯨꯝꯇꯥꯛ ꯇꯥꯈ꯭ꯔꯦ꯫ ꯕꯟ ꯀꯧꯈꯤꯕꯗꯒꯤ ꯃꯔꯤ ꯂꯩꯅꯕ ꯗꯤꯄꯥꯔꯠꯃꯦꯟꯠꯀꯤ ꯃꯥꯏꯀꯩꯗꯒꯤ ꯉꯁꯤ ꯑꯌꯨꯛ ꯑꯉꯟꯕꯗꯒꯤ ꯍꯧꯅ ꯂꯝꯕꯤ ꯁꯦꯝꯕ ꯍꯧꯈ꯭ꯔꯕꯁꯨ ꯃꯤꯌꯥꯝꯅ ꯕꯟꯒꯤ ꯈꯣꯡꯖꯪ ꯍꯟꯗꯣꯛꯄꯒꯤ ꯐꯤꯔꯦꯞꯇꯤ ꯂꯩꯇ꯭ꯔꯤ꯫ ꯃꯤꯌꯥꯝꯅ ꯂꯝꯕꯤ ꯁꯦꯝꯕꯤꯗꯕꯒꯤ ꯃꯥꯌꯣꯛꯇ ꯀꯧꯈꯤꯕ ꯕꯟ ꯑꯗꯨꯅ ꯃꯔꯝ ꯑꯣꯏꯔꯒ ꯂꯝꯕꯤ ꯑꯁꯤꯒꯤ ꯃꯐꯝ ꯀꯌꯥꯗ ꯃꯤꯌꯥꯝ ꯊꯣꯛꯂꯛꯇꯨꯅ ꯇꯥꯌꯔ ꯃꯩ ꯊꯥꯗꯨꯅ ꯑꯃꯁꯨꯡ ꯎ ꯋꯥꯁꯤꯡ ꯐꯩꯗꯨꯅ ꯑꯆꯠ ꯑꯋꯣꯛꯁꯤꯡ ꯊꯤꯡꯈꯤ꯫ ꯃꯍꯩꯂꯣꯏꯁꯪ ꯑꯃꯠꯇ ꯀꯥꯅꯈꯤꯗꯦ꯫ ꯁꯔꯀꯥꯔꯒꯤ ꯂꯣꯏꯁꯪꯁꯤꯡꯁꯨ ꯁ꯭ꯇꯥꯐ ꯀꯥꯅꯕꯒꯤ ꯆꯥꯡ ꯌꯥꯝꯅ ꯅꯦꯝꯈꯤ꯫ ꯀꯛꯆꯤꯡ ꯂꯝꯈꯥꯏ ꯕꯖꯥꯔ ꯑꯃꯁꯨꯡ ꯋꯥꯕꯒꯥꯏ ꯂꯝꯈꯥꯏ ꯕꯖꯥꯔ ꯌꯥꯎꯅ ꯀꯛꯆꯤꯡꯗ ꯂꯩꯔꯤꯕ ꯀꯩꯊꯦꯜꯁꯤꯡ ꯌꯥꯎꯅ ꯀꯔꯕꯥꯔꯒꯤ ꯃꯐꯝꯁꯤꯡ ꯊꯣꯡ ꯂꯣꯟꯈꯤ꯫ ꯂꯝꯕꯤꯒꯤ ꯃꯐꯝ ꯀꯌꯥꯗ ꯃꯤꯌꯥꯝꯅ ꯑꯊꯤꯡꯕ ꯊꯝꯕ ꯑꯗꯨꯅ ꯃꯔꯝ ꯑꯣꯏꯔꯒ ꯒꯥꯔꯤꯁꯤꯡ ꯆꯦꯟꯅꯈꯤꯗ꯭ꯔꯤ꯫ ꯑꯃꯔꯣꯝꯗ ꯄꯨꯂꯤꯁꯀꯤ ꯃꯥꯏꯀꯩꯗꯒꯤꯁꯨ ꯕꯟ ꯃꯅꯨꯡꯗ ꯄꯥꯝꯗꯕ ꯊꯧꯗꯣꯛꯁꯤꯡ ꯊꯣꯛꯇꯅꯕ ꯍꯥꯏꯗꯨꯅ ꯃꯐꯝ ꯀꯌꯥꯗ ꯉꯥꯛꯁꯦꯜ ꯊꯧꯔꯥꯡꯁꯤꯡ ꯂꯧꯈꯠꯈꯤ꯫ ꯂꯝꯕꯤ ꯁꯦꯝꯕꯤꯗꯕꯒꯤ ꯃꯥꯌꯣꯛꯇ ꯆꯠꯊꯈꯤꯕ ꯕꯟ ꯑꯁꯤꯅ ꯃꯔꯝ ꯑꯣꯏꯔꯒ ꯉꯁꯤ ꯑꯌꯨꯛ ꯑꯉꯟꯕꯗꯒꯤ ꯍꯧꯅ ꯗꯤꯄꯥꯔꯠꯃꯦꯟꯠꯀꯤ ꯃꯥꯏꯀꯩꯗꯒꯤ ꯀꯛꯆꯤꯡ ꯂꯝꯈꯥꯏ ꯑꯃꯁꯨꯡ ꯋꯥꯕꯒꯥꯏ ꯂꯝꯈꯥꯏ ꯑꯅꯤꯒꯤ ꯃꯔꯛꯇ ꯂꯩꯔꯤꯕ ꯄꯣꯠꯍꯣꯜꯁꯤꯡ ꯃꯦꯆꯤꯟ ꯁꯤꯖꯤꯟꯅꯗꯨꯅ ꯁꯦꯝꯖꯤꯟꯕ ꯍꯧꯈ꯭ꯔꯦ꯫ ꯄꯟꯕ ꯌꯥꯕꯗꯤ ꯂꯝꯕꯤ ꯑꯁꯤ ꯀꯛꯆꯤꯡ ꯀꯦꯟꯗ꯭ꯔꯒꯤ MLAꯁꯨ ꯑꯣꯏꯔꯤꯕ M ꯔꯥꯃꯦꯁꯣꯔꯅ MLA Local Area Development Fundꯗꯒꯤ ꯃꯈꯥꯗ ꯁꯦꯝꯕꯗ ꯑꯌꯥꯕ ꯄꯤꯕꯤꯌꯨ ꯍꯥꯏꯅ ꯃꯅꯤꯄꯨꯔꯒꯤ ꯒꯣꯚꯔꯅꯔꯗ ꯍꯥꯏꯖꯈꯤꯕ ꯑꯗꯨꯗ ꯌꯥꯔꯛꯇꯕꯗꯒꯤ ꯃꯤꯌꯥꯝꯅ ꯃꯈꯥ ꯇꯥꯕ ꯈꯣꯡꯖꯪ ꯑꯣꯏꯅ ꯕꯟꯒꯤ ꯈꯣꯡꯖꯪ ꯑꯁꯤ ꯆꯠꯊꯔꯛꯈꯤꯕꯅꯤ꯫ ꯑꯃꯔꯣꯝꯗ ꯃꯌꯥꯏ ꯂꯝꯕꯤꯗꯁꯨ ꯃꯤꯌꯥꯝꯅ ꯂꯝꯕꯤ ꯑꯁꯤ ꯁꯦꯝꯗꯕꯒꯤ ꯑꯀꯟꯕ ꯈꯣꯡꯖꯪ ꯀꯌꯥ ꯆꯪꯁꯤꯟꯕꯅ ꯃꯔꯝ ꯑꯣꯏꯔꯒ ꯗꯤꯄꯥꯔꯠꯃꯦꯟꯠꯀꯤ ꯃꯥꯏꯀꯩꯗꯒꯤ ꯃꯔꯤ ꯂꯝꯕꯤ ꯑꯁꯤꯗ ꯂꯩꯔꯤꯕ ꯄꯣꯠꯍꯣꯜꯁꯤꯡ ꯃꯦꯟꯁꯤꯟꯕꯒꯤ ꯊꯕꯛ ꯆꯠꯊꯕ ꯍꯧꯈ꯭ꯔꯦ꯫ ꯑꯗꯨꯕꯨ ꯗꯤꯄꯥꯔꯠꯃꯦꯟꯠꯀꯤ ꯊꯕꯛ ꯈꯨꯠꯁꯨ ꯑꯁꯤꯗ ꯃꯤꯌꯥꯝꯅ ꯄꯦꯟꯅꯤꯡꯉꯥꯏꯗꯤ ꯑꯣꯏꯗ꯭ꯔꯤ꯫ ꯗꯤꯄꯥꯔꯠꯃꯦꯟꯠꯀꯤ ꯃꯥꯏꯀꯩꯗꯒꯤ ꯍꯧꯖꯤꯛ ꯂꯝꯕꯤ ꯁꯦꯝꯂꯤꯕ ꯑꯁꯤꯒ ꯃꯔꯤ ꯂꯩꯅꯅ JYDCꯒꯤ ꯄ꯭ꯔꯁꯤꯗꯦꯟꯠ ꯆꯦꯁꯝ ꯑꯆꯧꯕꯅ ꯍꯥꯏꯈꯤꯕꯗ, ꯃꯌꯥꯏ ꯂꯝꯕꯤꯒꯤ ꯃꯐꯝ ꯀꯌꯥꯗ ꯂꯩꯔꯤꯕ ꯄꯣꯠꯍꯣꯜꯁꯤꯡꯗ ꯆꯦꯛꯅꯆꯤꯡꯕ ꯊꯥꯖꯤꯜꯂꯒ ꯃꯊꯛꯇ ꯅꯝꯐꯨꯗ ꯀꯣꯏꯂꯥꯁ ꯊꯥꯖꯤꯟꯕꯒꯤ ꯊꯕꯛ ꯑꯁꯤ ꯇꯧꯕꯤꯒꯅꯨ꯫ ꯂꯩꯔꯤꯕ ꯄꯣꯠꯍꯣꯜꯁꯤꯡ ꯑꯗꯨ ꯅꯤꯡꯊꯤꯅ ꯃꯦꯆꯤꯟ ꯁꯤꯖꯤꯟꯅꯗꯨꯅ ꯀꯥꯝꯁꯤꯜꯂꯒ ꯕꯥꯂꯨ ꯁꯤꯡꯒꯜ ꯑꯃꯁꯨꯡ ꯅꯨꯡꯅꯆꯤꯡꯕ ꯅꯤꯡꯊꯤꯅ ꯍꯥꯞꯄꯤꯗꯨꯅ ꯅꯤꯡꯊꯤꯅ ꯁꯦꯝꯖꯤꯟꯅꯕ ꯍꯣꯠꯅꯕꯤꯌꯨ꯫ ꯍꯧꯖꯤꯛ ꯁꯦꯝꯂꯤꯕ ꯂꯝꯕꯤꯒꯤ ꯃꯑꯣꯡ ꯑꯁꯤꯗꯤ ꯅꯣꯡꯖꯨ ꯊꯥ ꯌꯧꯅ ꯆꯠꯂꯣꯏ꯫ ꯃꯗꯨꯅ ꯂꯝꯕꯤ ꯑꯁꯤ ꯁꯦꯝꯂꯤꯉꯩꯗ ꯗꯤꯄꯥꯔꯠꯃꯦꯟꯠꯀꯤ ꯃꯥꯏꯀꯩꯗꯒꯤ ꯅꯤꯡꯊꯤꯅ ꯁꯦꯝꯖꯤꯟꯕꯤꯅꯕ ꯍꯣꯠꯅꯕꯤꯌꯨ꯫ ꯂꯝꯕꯤ ꯑꯁꯤꯒꯤ ꯄꯔꯤꯡꯗ ꯂꯩꯔꯤꯕ ꯃꯤꯌꯥꯝ ꯑꯃꯁꯨꯡ ꯀ꯭ꯂꯕꯁꯤꯡꯅꯁꯨ ꯗꯤꯄꯥꯔꯠꯃꯦꯟꯠꯅ ꯍꯧꯖꯤꯛ ꯁꯦꯝꯂꯤꯕ ꯂꯝꯕꯤꯒꯤ ꯐꯤꯕꯝ ꯑꯁꯤ ꯍꯛꯊꯦꯡꯅꯅ ꯌꯦꯡꯁꯤꯟꯗꯨꯅ ꯑꯃꯁꯨꯡ ꯃꯔꯤ ꯂꯩꯅꯔꯤꯕ ꯀꯣꯟꯇ꯭ꯔꯦꯛꯇꯔ ꯑꯃꯁꯨꯡ ꯁꯤꯟꯃꯤꯁꯤꯡꯒ ꯇꯥꯊꯣꯛ ꯇꯥꯁꯤꯟ ꯇꯧꯅꯗꯨꯅ ꯂꯝꯕꯤ ꯑꯁꯤ ꯍꯦꯟꯅ ꯀ꯭ꯋꯥꯂꯤꯇꯤ ꯂꯩꯅ ꯁꯦꯝꯅꯕ ꯍꯣꯠꯅꯃꯤꯟꯅꯁꯤ ꯍꯥꯏꯅ ꯐꯣꯡꯗꯣꯛꯈꯤ꯫ ꯇꯦꯟꯇꯛꯅ ꯁꯨꯝꯕ ꯃꯌꯥꯝꯅ ꯊꯝꯖꯒꯦ, ꯑꯗꯨꯒ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫